ꯃꯌꯥꯝꯗ ꯂꯧꯁꯤꯡ ꯐꯪꯒꯗꯕ ꯐꯨꯡꯒꯥ ꯋꯥꯔꯤ ꯑꯃꯈꯛ ꯂꯤꯖꯒꯦ꯫ ꯃꯃꯤꯡꯗꯤ ꯊꯤꯕ ꯂꯧꯁꯤꯡ꯫ ꯋꯥꯔꯤꯁꯤ ꯃꯌꯥꯝꯅ ꯇꯥꯕꯤꯔꯗꯤ ꯄꯨꯟꯁꯤ ꯃꯉꯥꯜ ꯀꯧꯕ ꯆꯦꯅꯦꯜꯁꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯌꯨ꯫ ꯊꯥꯏꯅ ꯃꯃꯥꯡꯉꯩꯗ ꯊꯦꯕ ꯑꯃ ꯆꯤꯡꯃꯥꯏ ꯑꯃꯗ ꯂꯩꯔꯝꯃꯤ꯫ ꯃꯅꯥꯛ ꯅꯛꯄ ꯃꯣꯡꯁꯣꯡ ꯑꯃꯗ ꯀꯨꯟꯗꯨꯅ ꯂꯩꯔꯝꯕ ꯀꯩꯖꯥꯎ ꯑꯃꯅ ꯊꯦꯕ ꯑꯁꯤ ꯎꯕꯗ ꯆꯥꯅꯤꯡꯃꯟꯈ꯭ꯔꯗꯨꯅ ꯃꯅꯥꯛꯇ ꯆꯪꯁꯤꯜꯂꯛꯇꯨꯅ "ꯀꯔꯤ ꯆꯥꯔꯤꯕꯅꯣ?" ꯍꯥꯏꯅ ꯍꯪꯂꯝꯃꯤ꯫ ꯀꯩ ꯑꯗꯨ ꯎꯕꯗ ꯊꯦꯕꯅ ꯀꯤꯃꯟꯈ꯭ꯔꯕꯅ ꯌꯥꯝꯅ ꯄꯥꯈꯠꯅ "ꯄꯨꯂꯩꯒ ꯌꯥꯏꯄꯟ ꯑꯅꯧꯕ ꯃꯇꯣꯟꯒ ꯆꯥꯕꯅꯤ" ꯍꯥꯏꯅ ꯈꯨꯝꯂꯝꯃꯤ꯫ ꯀꯩꯅ "ꯍꯥꯎꯕ꯭ꯔꯥ ꯌꯦꯡꯒꯦ, ꯑꯩꯁꯨ ꯈꯔ ꯆꯥꯒꯦ" ꯍꯥꯏꯔꯛꯄꯗ ꯊꯦꯕꯅ "ꯆꯥꯕꯤꯌꯨ, ꯆꯥꯕꯤꯌꯨ, ꯉꯥꯏꯍꯥꯛꯇ ꯄꯣꯊꯥꯕꯤꯌꯨ, ꯑꯩ ꯍꯦꯛꯆꯔꯛꯀꯦ" ꯍꯥꯏꯗꯨꯅ ꯄꯨꯂꯩ ꯑꯃꯗꯤ ꯌꯥꯏꯄꯟ ꯃꯇꯣꯟ ꯑꯅꯧꯕꯁꯤꯡ ꯑꯗꯨ ꯊꯠꯂꯒ ꯏꯟꯗꯨꯅ ꯄꯤꯖꯕꯗ ꯀꯩ ꯑꯗꯨ ꯍꯥꯎꯃꯟꯈ꯭ꯔꯕꯅ ꯇꯨꯝꯊꯈ꯭ꯔꯦ꯫ ꯇꯥꯟꯖꯥ ꯑꯁꯤꯗ ꯊꯦꯕꯅ ꯆꯦꯟꯈꯤꯗꯨꯅ ꯁꯤꯡꯃꯤꯠ ꯑꯃꯗꯤ ꯇꯧ ꯃꯇꯣꯜꯗ ꯇꯣꯡꯗꯨꯅ ꯁꯥꯟꯅꯗꯨꯅ ꯂꯩꯊꯣꯛꯈ꯭ꯔꯦ꯫ ꯃꯊꯪ ꯅꯨꯃꯤꯠꯇ ꯀꯩ ꯑꯗꯨꯅ ꯃꯆꯤꯟꯖꯥꯛ ꯊꯤꯕ ꯀꯣꯏꯅ ꯆꯠꯄꯗ ꯊꯦꯕꯅ ꯁꯤꯡꯃꯤꯠ ꯑꯃꯗꯤ ꯇꯧ ꯃꯇꯣꯜꯗ ꯇꯣꯡꯂꯒ ꯁꯥꯟꯅꯕꯗꯨ ꯍꯦꯛ ꯊꯦꯡꯅꯩ꯫ ꯀꯩꯅ "ꯉꯥꯏꯈꯣ ꯊꯦꯕ, ꯅꯪ ꯉꯁꯥꯏ ꯑꯩꯉꯣꯟꯗ ꯇꯥ ꯇꯧꯁꯤꯟꯅꯗꯨꯅ ꯆꯦꯟꯈꯤꯕ ꯅꯠꯇ꯭ꯔꯥ? ꯉꯁꯤꯗꯤ ꯈꯪꯒꯅꯤ, ꯑꯩꯒꯤ ꯈꯨꯠꯇꯒꯤ ꯅꯥꯟꯊꯣꯛꯄ ꯉꯝꯕ꯭ꯔꯥ ꯌꯦꯡꯒꯦ" ꯍꯥꯏꯔꯛꯄꯗ ꯊꯦꯕꯅ ꯀꯔꯤ ꯑꯃꯠꯇ ꯄꯥꯈꯠꯄ ꯄꯣꯛꯇꯅ, "ꯍꯣ ꯄꯥꯡꯒꯟꯕ ꯁꯥꯐꯕ ꯏꯕꯨꯡꯉꯣ, ꯅꯅꯥꯏ ꯆꯦꯟꯖꯔꯣꯏ, ꯇꯧꯕꯤꯅꯤꯡꯕ ꯇꯧꯕꯤꯌꯨ꯫ ꯑꯗꯨꯝꯅꯗꯤ ꯑꯣꯏꯔꯕꯗ ꯀꯔꯤꯒꯨꯝꯕ ꯑꯃꯇꯪꯗꯤ ꯍꯪꯒꯠꯆꯒꯦ꯫ ꯉꯔꯥꯡ ꯏꯕꯨꯡꯉꯣꯗ ꯇꯥ ꯇꯧꯔꯝꯂꯒ ꯆꯦꯟꯈꯤꯕ ꯊꯦꯕꯗꯨ ꯑꯩꯍꯥꯛ ꯅꯠꯆꯗꯦ, ꯁꯛꯃꯥꯟꯅꯕ ꯑꯣꯏꯔꯝꯒꯅꯤ꯫ ꯑꯩꯗꯤ ꯇꯧ ꯃꯇꯣꯟꯗ ꯇꯣꯡꯕ ꯊꯦꯕ ꯍꯥꯏꯕꯗꯨꯅꯤ꯫ ꯊꯦꯕꯗ ꯖꯥꯠ ꯌꯥꯝꯅ ꯈꯥꯏꯗꯣꯛꯏ꯫ ꯉꯔꯥꯡꯒꯤ ꯊꯦꯕꯗꯨꯗꯤ ꯃꯤꯅꯝ ꯁꯣꯔꯤ ꯇꯧꯒꯟꯕ ꯍꯟꯊꯕ ꯖꯥꯠꯀꯤ ꯊꯦꯕꯅꯤ꯫ ꯑꯩꯗꯤ ꯃꯈꯣꯏꯒꯨꯝꯕ ꯊꯦꯕ ꯅꯠꯆꯗꯦ" ꯍꯥꯏꯔꯕꯗ ꯀꯩꯅ ꯊꯥꯖꯔꯗꯨꯅ, "ꯐꯔꯦ, ꯐꯔꯦ, ꯑꯩꯕꯨꯁꯨ ꯅꯪꯒꯤ ꯇꯧ ꯃꯇꯣꯟꯗꯨꯗ ꯑꯃꯨꯛꯇ ꯇꯣꯡꯍꯜꯂꯨ" ꯍꯥꯏꯕꯗꯒꯤ ꯊꯦꯕꯅ ꯀꯩꯗꯨꯕꯨ ꯇꯧ ꯃꯇꯣꯟꯗ ꯇꯣꯡꯍꯜꯂꯤ꯫ ꯀꯩꯅ ꯇꯣꯡꯂꯒ ꯊꯦꯕꯅ ꯑꯁꯨꯝ ꯅꯣꯝꯕꯗ ꯀꯩ ꯑꯗꯨ ꯇꯨꯝꯊꯣꯛꯈ꯭ꯔꯦ꯫ ꯊꯦꯕꯅ ꯇꯨꯝꯂꯤꯕ ꯀꯩ ꯑꯗꯨꯒꯤ ꯃꯇꯨ ꯑꯁꯥꯡꯕꯁꯤꯡꯗꯨ ꯇꯧꯒ ꯄꯥꯟꯅꯅ ꯄꯨꯟꯁꯤꯜꯂꯝꯂꯒ ꯃꯐꯝꯗꯨꯗꯒꯤ ꯌꯥꯡꯅ ꯆꯦꯟꯈ꯭ꯔꯦ꯫ ꯀꯩꯅ ꯃꯤꯀꯞ ꯊꯣꯔꯛꯄꯗ ꯊꯦꯕ ꯂꯩꯔꯝꯗꯕ ꯎꯕꯗ ꯀꯗꯥꯏꯗ ꯆꯠꯈ꯭ꯔꯕꯒꯦ ꯍꯥꯏꯗꯨꯅ ꯍꯧꯒꯠꯀꯦ ꯇꯧꯕꯗ ꯄꯨꯟꯁꯤꯜꯂꯝꯂꯕ ꯃꯇꯨ ꯃꯌꯥꯝꯗꯨ ꯌꯥꯝ ꯉꯝꯅ ꯐꯨꯗꯠꯂꯤ꯫ ꯀꯩꯗꯨ ꯁꯥꯎꯔꯦ꯫ "ꯍꯦꯔꯥ ꯑꯊꯦꯕ ꯃꯆꯥ, ꯅꯪ ꯍꯌꯦꯡꯗꯤ ꯈꯪꯒꯅꯤ" ꯍꯥꯏꯔꯝꯂꯒ ꯆꯠꯈ꯭ꯔꯦ꯫ ꯃꯊꯪꯒꯤ ꯅꯨꯃꯤꯠ ꯑꯃꯗ ꯀꯩꯅ ꯊꯦꯕ ꯑꯗꯨꯕꯨ ꯑꯁꯨꯝ ꯊꯤꯔꯛꯄꯗ ꯆꯤꯡꯌꯥ ꯑꯃꯗ ꯏꯁꯤꯡ ꯈꯣꯡ ꯃꯅꯨꯡꯗ ꯏꯁꯤꯠꯇꯨꯅ ꯉꯥ ꯐꯥꯔꯒ ꯆꯥꯗꯨꯅ ꯂꯩꯔꯝꯕ ꯍꯦꯛ ꯊꯦꯡꯅꯩ꯫ ꯀꯩꯅ, "ꯄꯤꯛꯈ꯭ꯔꯕ ꯖꯤꯕ ꯅꯍꯥꯛꯅꯁꯨ ꯑꯩꯉꯣꯟꯗ ꯉꯥꯏꯍꯥꯛ ꯂꯩꯇꯅ ꯇꯥꯞ ꯇꯧꯕ ꯉꯁꯤꯗꯤ ꯈꯪꯒꯅꯤ, ꯆꯥꯊꯣꯛꯂꯒꯦ" ꯍꯥꯏꯗꯨꯅ ꯆꯣꯡꯁꯤꯜꯂꯛꯄꯗ ꯊꯦꯕꯅ ꯄꯥꯈꯠꯅ ꯀꯩꯗ ꯍꯥꯏꯔꯝꯃꯤ, "ꯑꯩꯗꯤ ꯉꯥꯏꯍꯥꯛ ꯂꯩꯇꯅ ꯇꯥꯞ ꯇꯧꯕ ꯊꯦꯕꯗꯨ ꯅꯠꯆꯗꯦ꯫ ꯑꯩꯗꯤ ꯏꯁꯤꯠꯄ ꯊꯦꯕꯅꯤ꯫ ꯃꯈꯣꯏꯒꯤ ꯖꯥꯠꯇꯨ ꯅꯠꯇꯦ꯫ ꯑꯩꯗꯤ ꯏꯁꯤꯠꯇꯨꯅ ꯏꯃꯨꯡ ꯃꯅꯨꯡ ꯊꯥꯛꯆꯔꯤꯕꯅꯤ꯫ ꯑꯩꯅ ꯁꯤꯈ꯭ꯔꯕꯗꯤ ꯀꯅꯥꯅ ꯏꯆꯥ ꯏꯁꯨ ꯊꯥꯛꯄꯤꯍꯧꯅꯤ? ꯑꯩꯕꯨ ꯍꯥꯠꯄꯤꯒꯅꯨ꯫ ꯐꯥꯔꯤꯕ ꯉꯥ ꯃꯌꯥꯝꯁꯤ ꯂꯣꯏꯅꯃꯛ ꯏꯟꯖꯔꯛꯀꯦ, ꯆꯥꯕꯤꯌꯨ" ꯍꯥꯏꯕꯗꯒꯤ ꯀꯩꯗꯨ ꯃꯌꯥ ꯀꯥꯊꯣꯛꯇꯨꯅ ꯂꯩꯈ꯭ꯔꯦ꯫ ꯊꯦꯕꯅ ꯉꯥꯁꯤꯡꯗꯨ ꯏꯜꯂꯦ꯫ ꯀꯩꯗꯨ ꯉꯥ ꯃꯌꯥꯝ ꯆꯥꯕꯗ ꯍꯥꯎꯃꯟꯈ꯭ꯔꯗꯨꯅ ꯇꯨꯝꯊꯣꯛꯈ꯭ꯔꯦ꯫ ꯊꯦꯕꯅ ꯈꯜꯂꯤ, "ꯃꯁꯤ ꯍꯥꯠꯇ꯭ꯔꯕꯗꯤ ꯑꯩꯉꯣꯟꯗ ꯌꯦꯠꯇꯨꯅ ꯑꯁꯨꯝ ꯂꯩꯕ ꯇꯥꯔꯦ"꯫ ꯑꯗꯨꯅ ꯂꯧꯇꯥꯡꯁꯪ ꯑꯃꯗꯒꯤ ꯁꯤꯡꯖꯪ ꯑꯃ ꯂꯧꯔꯒ ꯃꯩ ꯉꯥꯡꯅ ꯏꯛꯂꯒ ꯇꯨꯝꯂꯤꯕ ꯀꯩ ꯑꯗꯨꯒꯤ ꯃꯈꯅꯥꯎꯗ ꯏꯟꯁꯤꯜꯂꯦ꯫ ꯀꯩꯅ ꯁꯥꯃꯟꯈ꯭ꯔꯗꯨꯅ ꯈꯪꯗꯨꯅ ꯆꯦꯟꯕꯗ ꯂꯩꯈꯣꯝ ꯉꯥꯛꯇ ꯉꯥꯏꯕ ꯀꯣꯝ ꯑꯃꯗ ꯇꯥꯁꯤꯟꯕꯗꯒꯤ ꯂꯩꯈꯣꯝꯗ ꯐꯨꯝꯗꯨꯅ ꯀꯩꯗꯨ ꯁꯤꯔꯦ꯫ ꯃꯥꯒꯤ ꯌꯦꯛꯅꯕ ꯑꯣꯏꯔꯝꯕ ꯀꯩꯗꯨ ꯁꯤꯕꯗꯒꯤ ꯊꯦꯕꯗꯨ ꯅꯨꯡꯉꯥꯏꯅ ꯂꯩꯔꯝꯃꯤ꯫ ꯄꯥꯡꯒꯜꯕꯨꯗꯤ ꯂꯧꯁꯤꯡꯅ ꯍꯦꯜꯂꯤ꯫ ꯂꯧꯁꯤꯡ ꯂꯩꯕ ꯊꯦꯕꯅ ꯄꯥꯡꯒꯜ ꯀꯟꯕ ꯀꯩꯕꯨ ꯍꯟꯅ ꯍꯟꯅ ꯃꯥꯏꯊꯤꯕ ꯄꯤꯈꯤ꯫